Ma'am ngasiꯁꯨ ꯃꯌꯥꯝꯒꯤꯗꯃꯛꯇ ꯑꯅꯧꯕ ꯈꯨꯗꯣꯜ ꯑꯃ ꯂꯥꯛꯆꯒꯦ ꯃꯦꯝ ꯃꯦꯝꯅ ꯉꯁꯤ ꯍꯪꯅꯒꯗꯧꯔꯤꯕ ꯋꯥꯍꯪꯁꯤꯒꯤ ꯃꯉꯣꯟꯗ ꯀꯔꯤꯒꯨꯝꯕ ꯈꯪꯕ ꯃꯌꯥꯝꯗ ꯍꯥꯏꯖꯅꯤꯡꯕꯗꯨꯗꯤ ꯑꯩꯒꯤ ꯁꯛꯐꯝꯁꯦ ꯑꯅꯧꯕ ꯌꯦꯡꯕꯤꯕ ꯑꯣꯏꯔꯒꯅꯤ ꯃꯌꯥꯝ ꯁꯤꯗ ꯁꯣꯏꯗꯦ ꯇꯧꯁꯟꯕꯤꯌꯨ ꯑꯗꯨꯒ ꯑꯅꯧꯕ ꯁꯛꯐꯝ ꯊꯥꯒꯠꯂꯛꯄ ꯌꯦꯡꯕ ꯐꯪꯅꯅꯕꯒꯤꯗꯃꯛꯇ ꯑꯃꯗꯤ ꯑꯩꯒꯤ ꯁꯛꯐꯝꯁꯤꯕꯨ ꯊꯋꯥꯏꯅ ꯄꯥꯝꯕꯤꯕ ꯊꯋꯥꯏꯅ ꯈꯣꯏꯗꯥꯕꯤꯕ ꯑꯣꯏꯔꯒꯅꯤ ꯁꯤꯗ ꯁꯣꯏꯗꯦ ꯇꯧꯁꯟꯕꯤꯌꯨ ꯑꯗꯨꯒ ꯉꯁꯤꯒꯤ ꯋꯥꯍꯪꯂꯣꯝꯗ ꯑꯃꯨꯛ ꯃꯌꯥꯝꯗ ꯈꯨꯗꯣꯜ ꯇꯝꯅꯅꯕꯒꯤꯗꯃꯛꯇ ꯂꯥꯛꯆꯒꯦ ꯃꯌꯥꯝ ꯉꯁꯤꯒꯤ ꯋꯥꯍꯪꯁꯦ ꯁꯨꯃꯥꯏꯅ ꯇꯧꯕꯅꯤ ꯐꯤꯐꯥ ꯋꯥꯔꯜ ꯀꯞ ꯍꯥꯏꯗꯅ ꯏꯪꯒ꯭ꯔꯥꯖꯤ ꯃꯇꯦꯛ ꯑꯃ ꯌꯥꯎꯖꯒꯦ ꯃꯌꯥꯝ ꯐꯤꯐꯥ ꯋꯥꯔꯜ ꯀꯞ ꯃꯌꯥꯝ ꯋꯥꯔꯧꯕꯤꯔꯣꯏꯀꯣ ꯐꯤꯐꯥ ꯋꯥꯔꯜ ꯀꯞ ꯍꯥꯏꯗꯅ ꯃꯥꯂꯦꯝ ꯄꯨꯝꯕꯒꯤ ꯑꯣꯏꯅ ꯁꯥꯟꯅꯔꯤꯕ ꯃꯁꯥꯟꯅ ꯑꯁꯤꯗ ꯏꯍꯥꯟ ꯍꯥꯟꯕ ꯑꯣꯏꯅ ꯁꯥꯟꯅꯈꯤꯕ ꯂꯩꯄꯥꯛ ꯑꯅꯤ ꯍꯥꯏꯕ ꯇꯥꯔꯦ ꯊꯦꯡꯒꯥꯏꯅꯈꯤꯕ ꯂꯩꯄꯥꯛ ꯑꯅꯤꯗꯨ ꯀꯅꯥ ꯀꯅꯥꯅꯣꯅ ꯍꯪꯖꯕꯅꯤ ꯋꯥꯍꯪꯁꯦ ꯑꯝꯇꯪ ꯉꯥꯡꯖꯔꯛꯀꯦ ꯃꯌꯥꯝ ꯐꯤꯐꯥ ꯋꯥꯔꯜ ꯀꯞ ꯍꯥꯏꯕ ꯇꯥꯔꯦ ꯐꯤꯐꯥ ꯋꯥꯔꯜ ꯀꯞꯁꯤꯗ ꯏꯍꯥꯟ ꯍꯥꯟꯅ ꯊꯦꯡꯒꯥꯏꯅꯈꯤꯕ ꯂꯝ ꯑꯅꯤꯗꯨ ꯀꯅꯥ ꯀꯅꯥꯅꯣ ꯍꯥꯏꯕꯅꯤ ꯃꯁꯤ ꯍꯪꯖꯔꯒ ꯑꯩꯒꯤ ꯉꯁꯤꯒꯤ ꯋꯥꯍꯪꯁꯤ ꯃꯌꯥꯝ ꯉꯥꯏꯅꯔꯁꯤ ꯁ꯭ꯋꯥꯏꯗ ꯂꯣꯏꯁꯤꯟꯖꯔꯒꯦ